ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯥꯟꯅ ꯎꯍꯟꯅꯕ ꯍꯣꯠꯅꯔꯛꯄ ꯂꯥꯏꯕꯛ ꯊꯤꯕꯅꯤ꯫ ꯇꯣꯞ ꯗꯣꯁꯔꯥ ꯌꯦꯔꯜ ꯚꯤꯂꯦꯖ ꯂꯦꯚꯦꯜ ꯐꯦꯗꯔꯦꯁꯟ, VLF ꯑꯃꯁꯨꯡ ꯈꯦꯇ꯭ꯔꯤꯒꯥꯎ ACꯒꯤ MLA ꯅꯍꯥꯛꯄꯝ ꯏꯟꯗ꯭ꯔꯖꯤꯠꯄꯨ ꯁꯣꯁꯤꯌꯦꯜ ꯋꯥꯔꯀꯔꯅꯤ ꯍꯥꯏꯖꯔꯤꯕ ꯁꯦꯈ ꯅꯨꯔꯨꯜ ꯍꯁꯟꯅ ꯃꯤꯌꯥꯝꯗ ꯂꯥꯟꯅ ꯎꯍꯟꯅꯕ ꯍꯣꯠꯅꯔꯛꯂꯤꯕ ꯑꯁꯤ ꯂꯥꯏꯕꯛ ꯊꯤꯕꯅꯤ ꯍꯥꯏꯅ ꯇꯣꯞ ꯗꯣꯁꯔꯥ ꯌꯦꯔꯜ ꯚꯤꯂꯦꯖ ꯂꯦꯚꯦꯜ ꯐꯦꯗꯔꯦꯁꯟꯒꯤ ꯃꯥꯏꯀꯩꯗꯒꯤ ꯐꯣꯡꯗꯣꯔꯛꯂꯤ꯫ ꯇꯣꯞ ꯗꯣꯁꯔꯥ ꯌꯦꯔꯜ VLFꯀꯤ ꯑꯣꯐꯤꯁꯇ VLF ꯑꯁꯤꯒꯤ ꯃꯦꯝꯕꯔꯁꯤꯡꯒꯤ ꯑꯣꯏꯕ ꯃꯤꯐꯝ ꯑꯃ ꯄꯥꯡꯊꯣꯛꯂꯕ ꯃꯇꯨꯡ ꯄꯥꯎꯃꯤꯁꯤꯡꯒ ꯎꯅꯕꯗ ꯇꯣꯞ ꯗꯣꯁꯔꯥ ꯌꯦꯔꯜ VLFꯀꯤ ꯁꯦꯀ꯭ꯔꯦꯇꯔꯤ ꯍꯤꯖꯝ ꯁꯥꯟꯇꯤꯕꯂꯥꯅ ꯍꯥꯏꯈꯤ꯫ ꯁꯣꯁꯤꯌꯦꯜ ꯋꯥꯔꯀꯔꯅꯤ ꯍꯥꯏꯔꯤꯕ ꯁꯦꯈ ꯅꯨꯔꯨꯜ ꯍꯁꯟꯅ ꯃꯤꯌꯥꯝ ꯇꯤꯟꯕ ꯃꯤꯐꯝ ꯑꯃꯗ ꯇꯣꯞ ꯗꯣꯁꯔꯥ ꯌꯦꯔꯜ VLF ꯑꯃꯁꯨꯡ ꯈꯦꯇ꯭ꯔꯤꯒꯥꯎ ACꯒꯤ ꯅꯍꯥꯛꯄꯝ ꯏꯟꯗ꯭ꯔꯖꯤꯠꯅ ꯍꯧꯈꯤꯕ ꯃꯥꯔꯆ 23ꯗ ꯃꯍꯥꯛꯀꯤ ꯃꯤꯡꯆꯠ ꯊꯤꯕ ꯌꯥꯕ ꯃꯑꯣꯡꯗ ꯋꯥꯐꯝ ꯐꯣꯡꯗꯣꯛꯈꯤ ꯍꯥꯏꯅ ꯁꯣꯁꯤꯌꯦꯜ ꯃꯦꯗꯤꯌꯥꯗ ꯐꯣꯡꯗꯣꯔꯛꯂꯤꯕ ꯋꯥꯐꯝ ꯑꯁꯤ ꯂꯥꯏꯕꯛ ꯊꯤꯕꯅꯤ꯫ ꯍꯤꯔꯝ ꯑꯁꯤꯒꯤ ꯃꯇꯥꯡꯗ ꯅꯨꯃꯤꯠ 5ꯅꯤꯒꯤ ꯃꯅꯨꯡꯗ ꯃꯤꯌꯥꯝ ꯈꯪꯅ ꯁꯦꯡꯗꯣꯛꯄꯤꯔꯛꯈꯣ꯫ ꯇꯣꯞ ꯗꯣꯁꯔꯥ ꯌꯦꯔꯜ VLFꯀꯤ ꯑꯣꯐꯤꯁ ꯕꯤꯌꯔꯔ ꯑꯃꯁꯨꯡ ꯑꯦꯛꯖꯤꯀ꯭ꯌꯨꯇꯤꯚ ꯃꯦꯝꯕꯔꯁꯤꯡꯅ ꯈꯟꯅꯔꯕ ꯃꯇꯨꯡ VLF ꯑꯁꯤꯒꯤ ꯕꯦꯁꯟ ꯑꯇꯛꯄꯁꯤꯡ ꯄꯦꯀꯦꯖꯤꯡ ꯇꯧꯕꯗ ꯁꯤꯖꯤꯟꯅꯒꯗꯕ ꯁꯤꯂꯥꯏ ꯃꯦꯁꯤꯟ ꯑꯃ ꯂꯩꯅꯅꯕ ꯈꯟꯅꯔꯕ ꯃꯇꯨꯡꯗ ꯃꯦꯁꯤꯟ ꯑꯁꯤ ꯊꯝꯅꯅꯕ ꯋꯥꯛꯁꯤꯠ ꯑꯃ ꯁꯥꯕꯗ AC ꯑꯁꯤꯒꯤ ꯃꯤꯍꯨꯠ ꯑꯃ ꯑꯣꯏꯔꯤꯕ N ꯏꯟꯗ꯭ꯔꯖꯤꯠꯇ ꯃꯇꯦꯡ ꯄꯥꯡꯕꯤꯅꯕ ꯍꯥꯏꯖꯕꯒ ꯂꯣꯏꯅꯅ MLA ꯂꯥꯛꯄꯤꯅꯅꯕ ꯍꯥꯏꯖꯕꯗꯒꯤ ꯃꯥꯔꯆ 23ꯒꯤ ꯅꯨꯡꯊꯤꯜꯗ MLA Indrajit ꯃꯁꯥꯃꯛ ꯂꯥꯛꯈꯤ꯫ MLA Indrajit social athletic ꯀ꯭ꯂꯕꯀꯤ ꯄ꯭ꯔꯁꯤꯗꯦꯟꯠ ꯑꯃꯁꯨꯡ VLFꯀꯤ ꯑꯦꯛꯖꯤꯀ꯭ꯌꯨꯇꯤꯚ ꯀꯃꯤꯇꯤꯒꯤ ꯃꯦꯝꯕꯔꯁꯤꯡꯒ ꯄꯨꯟꯅ ꯐꯝꯃꯤꯟꯅꯔꯕ ꯇꯨꯡꯗ ꯃꯦꯁꯤꯟ ꯊꯝꯐꯝ ꯑꯃꯗꯤ ꯋꯥꯛꯁꯤꯠꯀꯤ ꯃꯇꯥꯡꯗ ꯈꯟꯅꯈꯤ꯫ ꯅꯨꯃꯤꯠ ꯑꯗꯨꯗ VLFꯀꯤ ꯀꯥꯗ ꯄꯥꯡꯊꯣꯛꯈꯤꯕ ꯃꯤꯇꯤꯡ ꯑꯗꯨꯒꯤ ꯐꯣꯇꯣ VLF member ꯑꯃꯅ ꯂꯧꯒꯦ ꯇꯧꯕꯗ MLAꯅ ꯐꯣꯇꯣ ꯂꯧꯒꯅꯨ, ꯍꯧꯖꯤꯛꯀꯤ ꯃꯇꯝ ꯑꯁꯤ ꯌꯥꯝꯅ ꯂꯨꯔꯦ, ꯅꯨꯄꯤ ꯑꯃꯅ ꯃꯍꯥꯛꯀꯤ ꯃꯅꯥꯛꯇ ꯂꯥꯛꯂꯒ ꯀꯅꯥꯒꯨꯝꯕ ꯅꯨꯄꯥ ꯑꯃ ꯅꯨꯄꯤ ꯑꯗꯨꯒꯤ ꯃꯤꯡꯆꯠ ꯁꯣꯛꯄ ꯊꯕꯛ ꯇꯧꯕꯤꯔꯦ ꯍꯥꯏꯕ ꯋꯥꯐꯝ ꯐꯣꯡꯗꯣꯛꯂꯝꯕ ꯂꯩꯔꯦ꯫ ꯍꯧꯖꯤꯛꯀꯤ ꯃꯇꯝꯗ ꯅꯨꯄꯤ ꯑꯉꯥꯡꯁꯤꯡ ꯌꯥꯝꯅ ꯆꯦꯛꯁꯤꯟꯕ ꯃꯇꯝ ꯑꯣꯏꯔꯦ ꯍꯥꯏꯅ ꯐꯣꯡꯗꯣꯛꯄꯤꯔꯝꯈꯤꯕꯅꯤ꯫ ꯃꯁꯤꯗ ꯂꯥꯟꯅ ꯎꯍꯟꯕ ꯌꯥꯕ ꯋꯥꯐꯝ ꯐꯣꯡꯗꯣꯔꯛꯄ ꯑꯁꯤ ꯌꯥꯅꯤꯡꯗꯦ ꯍꯥꯏꯅꯁꯨ ꯐꯣꯡꯗꯣꯛꯈꯤ꯫ ꯄꯦꯇ꯭ꯔꯣꯜꯒꯤ ꯃꯃꯜ ꯂꯤꯇꯔ ꯑꯃꯗ ꯄꯩꯁꯥ 16 ꯑꯗꯨꯒ ꯗꯤꯖꯜꯅ ꯄꯩꯁꯥ 14 ꯍꯟꯊꯈ꯭ꯔꯦ꯫ ꯉꯁꯤ ꯄꯦꯇ꯭ꯔꯣꯜꯒꯤ ꯃꯃꯜ ꯂꯤꯇꯔ ꯑꯃꯗ ꯄꯩꯁꯥ 16 ꯑꯗꯨꯒ ꯗꯤꯖꯜꯅ ꯄꯩꯁꯥ 14ꯒꯤ ꯆꯥꯡꯗ ꯍꯟꯊꯈ꯭ꯔꯦ꯫ ꯈꯣꯡꯊꯥꯡ ꯑꯁꯤ ꯊꯥ 6 ꯂꯦꯞꯇꯅ ꯊꯥꯎꯒꯤ ꯃꯃꯜ ꯍꯦꯟꯒꯠꯈ꯭ꯔꯕ ꯃꯇꯨꯡꯗ ꯍꯧꯈꯤꯕ ꯆꯌꯣꯜ 3 ꯑꯁꯤꯗ ꯃꯔꯤꯔꯛ ꯁꯨꯕ ꯑꯣꯏꯅ ꯌꯥꯝꯅ ꯄꯤꯛꯅ ꯍꯟꯊꯕꯅꯤ꯫ ꯑꯣꯏꯜ ꯃꯥꯔꯀꯦꯇꯤꯡ ꯀꯝꯄꯅꯤꯁꯤꯡꯅ ꯊꯣꯛꯈꯤꯕ ꯄ꯭ꯔꯥꯏꯁ ꯅꯣꯇꯤꯐꯤꯀꯦꯁꯟ ꯑꯃꯗ ꯗꯤꯜꯂꯤꯗ ꯍꯧꯖꯤꯛ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 90.40 ꯄꯤꯔꯦ꯫ ꯃꯁꯤ ꯍꯥꯟꯅꯗꯤ ꯂꯨꯄꯥ 90.56 ꯄꯤꯔꯝꯕꯅꯤ, ꯑꯗꯨꯒ ꯗꯤꯖꯜꯒꯤ ꯃꯃꯜ ꯂꯤꯇꯔ ꯑꯃꯗ ꯂꯨꯄꯥ 80.73 ꯄꯤꯔꯦ꯫ ꯃꯁꯤ ꯍꯥꯟꯅ ꯂꯨꯄꯥ 80.87 ꯄꯤꯔꯝꯃꯦ꯫ ꯂꯩꯕꯥꯛ ꯑꯁꯤꯗ ꯊꯥꯎꯒꯤ ꯃꯃꯜ ꯑꯁꯤ ꯇꯞꯅ ꯍꯟꯊꯔꯛꯂꯤ꯫ ꯃꯁꯤ ꯂꯣꯀꯦꯜ ꯇꯦꯛꯁ ꯚꯥꯠꯀꯤ ꯃꯈꯥ ꯇꯥꯅ ꯃꯈꯥ ꯄꯣꯟꯅ ꯁ꯭ꯇꯦꯠ ꯑꯃꯒ ꯁ꯭ꯇꯦꯠ ꯑꯃꯒꯒꯤ ꯃꯔꯛꯇ ꯈꯦꯟꯅꯕ ꯂꯩꯔꯦ꯫ ꯏꯟꯇꯔꯅꯦꯁꯅꯦꯜ ꯑꯣꯏꯜ ꯄ꯭ꯔꯥꯏꯁꯇ ꯍꯟꯊꯔꯛꯄꯗꯒꯤ ꯊꯥ 6ꯀꯤ ꯃꯇꯨꯡꯗ ꯑꯍꯥꯟꯕ ꯑꯣꯏꯅ ꯃꯥꯔꯆ 24ꯗ ꯂꯩꯕꯥꯛ ꯑꯁꯤꯗ ꯊꯥꯎꯒꯤ ꯃꯃꯜ ꯍꯟꯊꯈꯤ꯫ ꯀꯣꯚꯤꯗ-19ꯒꯤ ꯑꯅꯤꯁꯨꯕ ꯋꯦꯕ ꯂꯥꯛꯄꯗꯒꯤ ꯀꯟꯖꯝꯁꯟꯗ ꯑꯍꯣꯡꯕ ꯂꯥꯛꯄꯗꯒꯤ ꯊꯥꯎꯒꯤ ꯃꯃꯜ ꯑꯁꯤ ꯐꯤꯕꯝ ꯈꯔ ꯐꯒꯠꯂꯛꯄꯅꯤ꯫ ꯊꯥꯎꯒꯤ ꯃꯃꯜ ꯑꯁꯤ ꯑꯍꯨꯝꯂꯛ ꯍꯟꯊꯔꯛꯈ꯭ꯔꯦ꯫ ꯃꯃꯥꯡꯗ ꯏꯀꯣꯟ ꯀꯣꯟꯅ ꯍꯟꯊꯈꯤꯕꯁꯤ ꯃꯥꯔꯆ 30ꯅꯤ꯫ ꯃꯇꯝ ꯑꯗꯨꯗꯒꯤ ꯃꯥꯂꯦꯝꯒꯤ ꯑꯣꯏꯅ ꯂꯦꯡꯗꯕ ꯑꯃꯗ ꯂꯩꯈꯤꯕꯗꯒꯤ ꯂꯩꯕꯥꯛ ꯑꯁꯤꯗ ꯊꯥꯎꯒꯤ ꯃꯃꯜ ꯑꯍꯣꯡꯕ ꯂꯥꯛꯇꯕꯅꯤ꯫ ꯇꯥꯝ ꯑꯍꯨꯝꯂꯛ ꯑꯗꯨꯗ ꯄꯦꯇ꯭ꯔꯣꯜꯒꯤ ꯃꯃꯜ ꯂꯤꯇꯔ ꯑꯃꯗ ꯄꯩꯁꯥ 61, ꯑꯗꯨꯒ ꯗꯤꯖꯜꯅ ꯂꯤꯇꯔ ꯑꯃꯗ ꯄꯩꯁꯥ 60 ꯍꯟꯊꯔꯦ꯫ ꯉꯁꯤꯒꯤ ꯊꯥꯎꯒꯤ ꯃꯃꯜ ꯑꯁꯤ ꯍꯟꯊꯈꯤꯕ ꯑꯁꯤꯅ ꯄꯦꯇ꯭ꯔꯣꯜꯗ ꯄꯩꯁꯥ 67 ꯑꯃꯁꯨꯡ ꯗꯤꯖꯜꯗ ꯄꯩꯁꯥ 94 ꯍꯟꯊꯔꯛꯂꯒꯅꯤ꯫ ꯃꯃꯥꯡ ꯆꯍꯤꯒꯤ ꯃꯥꯔꯆ ꯊꯥꯗ ꯒꯚꯔꯟꯃꯦꯟꯠꯅ ꯑꯦꯛꯁꯥꯏꯖ ꯗ꯭ꯌꯨꯇꯤ ꯍꯦꯟꯒꯠꯈꯤꯕꯗꯒꯤ ꯄꯦꯇ꯭ꯔꯣꯜꯒꯤ ꯃꯃꯜ ꯑꯁꯤ ꯂꯤꯇꯔ ꯑꯃꯗ ꯔꯦꯀꯣꯔꯗ ꯑꯣꯏꯅ ꯂꯨꯄꯥ 21.58, ꯑꯗꯨꯒ ꯗꯤꯖꯜꯅ ꯂꯤꯇꯔ ꯑꯃꯗ ꯂꯨꯄꯥ 19.18ꯒꯤ ꯆꯥꯡꯗ ꯍꯦꯟꯒꯠꯈꯤ꯫ ꯑꯅꯧꯕ ꯃꯃꯜ ꯑꯁꯤꯗ ꯃꯨꯝꯕꯥꯏꯗ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 96.83 ꯄꯤꯔꯦ꯫ ꯃꯁꯤ ꯍꯥꯟꯅꯗꯤ ꯂꯤꯇꯔ ꯑꯃꯗ ꯂꯨꯄꯥ 99.98 ꯄꯤꯔꯝꯕꯅꯤ, ꯑꯗꯨꯒ ꯗꯤꯖꯜꯅ ꯂꯤꯇꯔ ꯑꯃꯗ ꯂꯨꯄꯥ 87.96ꯇꯒꯤ ꯂꯨꯄꯥ 87.81ꯗ ꯍꯟꯊꯈ꯭ꯔꯦ ꯍꯥꯏꯅ ꯄ꯭ꯔꯥꯏꯁ ꯅꯣꯇꯤꯐꯤꯀꯦꯁꯟ ꯑꯃꯅ ꯍꯥꯏꯈꯤ꯫ ꯀꯨꯆꯨ ꯃꯨꯕ ꯃꯤꯑꯣꯏ ꯑꯃ ꯅꯣꯡꯃꯩꯅ ꯀꯥꯞꯇꯨꯅ ꯍꯥꯠꯄꯗ ꯆꯦꯟꯅꯕ ꯄꯨꯂꯤꯁꯀꯤ ꯃꯊꯛꯇ ꯑꯦꯛꯁꯟ ꯂꯧꯈꯠꯂꯒꯅꯤ꯫ ꯍꯧꯈꯤꯕ ꯅꯣꯡꯃꯥꯏꯖꯤꯡ ꯅꯨꯃꯤꯠꯇ ꯃꯤꯅꯤꯄꯣꯂꯤꯗ ꯗꯥꯎꯟꯇꯦ ꯔꯥꯏꯠ ꯀꯧꯕ ꯀꯨꯆꯨ ꯃꯨꯕ ꯃꯤꯑꯣꯏ ꯑꯃ ꯅꯣꯡꯃꯩꯅ ꯀꯥꯞꯇꯨꯅ ꯍꯥꯠꯄꯗ ꯆꯦꯟꯅꯕ ꯄꯨꯂꯤꯁ ꯑꯣꯐꯤꯁꯥꯔꯒꯤ ꯃꯊꯛꯇ ꯑꯦꯛꯁꯟ ꯂꯧꯈꯠꯂꯒꯅꯤ ꯍꯥꯏꯅ ꯃꯀꯣꯛ ꯊꯣꯡꯕ ꯄꯨꯂꯤꯁ ꯑꯣꯐꯤꯁꯥꯔ ꯑꯃꯅ ꯐꯣꯡꯗꯣꯔꯛꯂꯤ꯫ ꯃꯁꯥꯒꯤ ꯆꯍꯤ 20ꯂꯣꯝ ꯁꯨꯔꯕ ꯗꯥꯎꯟꯇꯦ ꯔꯥꯏꯠꯁꯄꯨ ꯅꯣꯡꯃꯩꯅ ꯀꯥꯞꯇꯨꯅ ꯍꯥꯠꯈ꯭ꯔꯕ ꯃꯇꯨꯡ ꯀꯨꯆꯨ ꯃꯨꯕ ꯃꯤꯑꯣꯏ ꯀꯌꯥꯅ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯈꯣꯡꯖꯪ ꯆꯪꯁꯤꯟꯗꯨꯅ ꯂꯥꯛꯂꯤ꯫ USꯇ ꯂꯩꯕ ꯀꯨꯆꯨ ꯉꯧꯕ ꯃꯤꯑꯣꯏꯁꯤꯡ ꯑꯃꯨꯕ ꯃꯤꯑꯣꯏꯁꯤꯡꯕꯨ ꯌꯥꯝꯅ ꯇꯣꯏꯅ ꯑꯣꯠꯄꯤ ꯅꯩꯕꯤꯕꯒꯤ ꯊꯕꯛ ꯆꯠꯊꯔꯤ ꯑꯃꯗꯤ ꯃꯔꯝ ꯆꯥꯗꯅ ꯃꯈꯣꯏꯕꯨ ꯑꯣꯠ ꯅꯩꯔꯤ ꯍꯥꯏꯅ ꯈꯣꯡꯖꯪ ꯆꯪꯁꯤꯜꯂꯤꯕ ꯃꯤꯑꯣꯏꯁꯤꯡ ꯑꯗꯨꯅ ꯐꯣꯡꯗꯣꯛꯈꯤ꯫ ꯗꯥꯟꯇꯦ ꯔꯥꯏꯠꯄꯨ ꯅꯣꯡꯃꯩꯅ ꯀꯥꯞꯇꯨꯅ ꯍꯥꯠꯄꯗ ꯆꯦꯟꯅꯕ ꯀꯤꯝ ꯄꯣꯔꯇꯔ ꯊꯧꯗꯣꯛ ꯑꯗꯨꯒꯤ ꯃꯇꯨꯡ ꯃꯁꯥ ꯃꯇꯣꯝꯇ ꯊꯕꯛꯇꯒꯤ ꯔꯤꯖꯥꯏꯟ ꯇꯧꯈꯤꯕꯅꯤ꯫ ꯃꯍꯥꯛ ꯍꯧꯖꯤꯛ ꯌꯥꯝꯗ꯭ꯔꯕꯗ ꯆꯍꯤ 10ꯒꯤ ꯖꯦꯜꯒꯤ ꯐꯥꯗꯣꯛ ꯐꯪꯂꯕ ꯌꯥꯅ ꯂꯩꯔꯦ꯫ ꯍꯤꯔꯝ ꯑꯁꯤꯒ ꯃꯔꯤ ꯂꯩꯅꯅ ꯔꯥꯏꯠ ꯐꯦꯃꯤꯂꯤꯒꯤ ꯂꯣꯌꯔ ꯕꯦꯟ ꯀ꯭ꯔꯣꯐꯅ ꯐꯣꯡꯗꯣꯛꯈꯤꯕꯗ, ꯗꯤꯁꯇ꯭ꯔꯤꯛ ꯑꯦꯇꯣꯔꯅꯤꯅ ꯗꯥꯎꯟꯇꯦꯒꯤꯗꯃꯛꯇ ꯑꯆꯨꯝꯕ ꯋꯥꯌꯦꯜ ꯆꯠꯊꯔꯛꯂꯤꯕ ꯑꯗꯨ ꯊꯥꯒꯠꯅꯤꯡꯉꯥꯏ ꯑꯣꯏ꯫ ꯃꯤꯍꯥꯠ ꯑꯗꯨꯒꯤ ꯃꯇꯥꯡꯗ ꯀꯨꯞꯅ ꯊꯤꯖꯤꯜꯂꯕ ꯃꯇꯨꯡ ꯃꯔꯥꯜ ꯂꯩꯕ ꯄꯨꯂꯤꯁ ꯑꯣꯐꯤꯁꯥꯔꯒꯤ ꯃꯊꯛꯇ ꯆꯞ ꯆꯥꯕ ꯆꯩꯔꯥꯛ ꯄꯤꯔꯛꯀꯅꯤ ꯍꯥꯏꯕꯒꯤ ꯊꯥꯖꯕ ꯂꯩ꯫ ꯅꯨꯃꯤꯠ ꯑꯗꯨꯗ ꯊꯣꯛꯈꯤꯕ ꯊꯧꯗꯣꯛ ꯑꯗꯨ ꯑꯦꯛꯁꯤꯗꯦꯟꯠ ꯅꯠꯇꯦ, ꯑꯇꯝꯅꯅ ꯄꯨꯂꯤꯁ ꯑꯣꯐꯤꯁꯥꯔ ꯑꯗꯨꯅ ꯃꯍꯥꯛꯀꯤ ꯄꯋꯥꯔꯕꯨ ꯂꯥꯟꯅ ꯁꯤꯖꯤꯟꯅꯗꯨꯅ ꯗꯥꯎꯟꯇꯦꯕꯨ ꯀꯥꯞꯇꯨꯅ ꯍꯥꯠꯈꯤꯕꯅꯤ ꯍꯥꯏꯔꯦ꯫ ꯁꯥꯟꯅꯕꯒꯤ ꯄꯥꯎ ꯑꯃꯗ, ꯃꯤꯔꯥꯕꯥꯏꯅ ꯑꯦꯁꯤꯌꯥꯟ ꯆꯦꯝꯄꯤꯌꯟꯁꯤꯞꯇ ꯑꯐꯕ ꯄꯔꯐꯣꯔꯃꯦꯟꯁ ꯎꯠꯅꯅꯕ ꯃꯤꯠꯌꯦꯡ ꯊꯝꯂꯦ꯫ ꯍꯌꯦꯡ ꯏꯔꯥꯏ ꯅꯨꯃꯤꯠꯇꯒꯤ ꯃꯐꯝ ꯑꯁꯤꯗ ꯍꯧꯗꯣꯛꯀꯗꯧꯔꯤꯕ ꯑꯦꯁꯤꯌꯥꯟ ꯋꯦꯠꯂꯤꯐꯇꯤꯡ ꯆꯦꯝꯄꯤꯌꯟꯁꯤꯞꯇ ꯍꯥꯟꯅꯒꯤ ꯋꯥꯔꯜꯗ ꯆꯦꯝꯄꯤꯌꯟ ꯁꯥꯏꯈꯣꯝ ꯃꯤꯔꯥꯕꯥꯏ ꯆꯅꯨꯅ ꯏꯟꯗꯤꯌꯥꯒꯤ ꯇꯤꯝꯕꯨ ꯂꯨꯆꯤꯡꯂꯒꯅꯤ꯫ ꯃꯍꯥꯛꯅ ꯆꯍꯤ 1 ꯍꯦꯟꯅ ꯀꯝꯄꯤꯇꯤꯁꯟ ꯑꯃꯠꯇ ꯁꯥꯟꯅꯗꯅ ꯃꯇꯝ ꯂꯦꯜꯂꯛꯂꯕ ꯃꯇꯨꯡ ꯑꯦꯁꯤꯌꯥꯟ ꯆꯦꯝꯄꯤꯌꯟꯁꯤꯞ ꯑꯗꯨꯗ ꯃꯍꯥꯛꯀꯤ ꯈ꯭ꯋꯥꯏꯗꯒꯤ ꯐꯕ ꯄꯔꯐꯣꯔꯃꯦꯟꯁ ꯑꯗꯨ ꯄꯤꯅꯅꯕ ꯁꯦꯝ ꯁꯥꯔꯦ꯫ ꯏꯟꯗꯤꯌꯥꯒꯤ ꯂꯤꯐꯇꯔꯁꯤꯡꯒꯤ ꯑꯣꯏꯅ ꯏꯪ 2020ꯒꯤ ꯐꯦꯕ꯭ꯔꯨꯋꯥꯔꯤ ꯊꯥꯗ ꯄꯥꯡꯊꯣꯛꯈꯤꯕ ꯅꯦꯁꯅꯦꯜ ꯆꯦꯝꯄꯤꯌꯟꯁꯤꯞꯇ ꯁꯔꯨꯛ ꯌꯥꯈ꯭ꯔꯕ ꯃꯇꯨꯡꯗ ꯀꯝꯄꯤꯇꯤꯁꯟ ꯑꯃꯠꯇꯗ ꯁꯔꯨꯛ ꯌꯥꯗꯅ ꯂꯥꯛꯂꯦ꯫ ꯏꯪ 2019ꯒꯤ ꯗꯤꯁꯦꯝꯕꯔ ꯊꯥꯗ ꯄꯥꯡꯊꯣꯛꯈꯤꯕ ꯀꯇꯥꯔ ꯏꯟꯇꯔꯅꯦꯁꯅꯦꯜ ꯀꯞꯅ ꯃꯈꯣꯏꯒꯤ ꯑꯔꯣꯏꯕ ꯏꯟꯇꯔꯅꯦꯁꯅꯦꯜ ꯀꯝꯄꯤꯇꯤꯁꯟ ꯑꯣꯏꯈꯤꯕꯅꯤ꯫ ꯀꯣꯚꯤꯗ-19 ꯂꯥꯏꯆꯠꯅ ꯃꯔꯝ ꯑꯣꯏꯗꯨꯅ ꯃꯈꯣꯏꯅ ꯀꯝꯄꯤꯇꯤꯁꯟ ꯑꯃꯠꯇ ꯁꯔꯨꯛ ꯌꯥꯅꯕꯒꯤ ꯇꯥꯟꯖꯥ ꯐꯪꯅꯈꯤꯗꯦ꯫ ꯃꯁꯥꯒꯤ ꯆꯍꯤ 26 ꯁꯨꯔꯕꯤ ꯃꯤꯔꯥꯕꯥꯏ ꯆꯅꯨꯅ gold level Olympic qualifying event ꯑꯗꯨꯗ ꯏꯟꯗꯤꯌꯥꯒꯤ ꯃꯦꯗꯜ ꯄ꯭ꯔꯣꯁꯄꯦꯛ ꯋꯥꯡꯅ ꯂꯩꯔꯦ꯫ ꯏꯚꯦꯟꯠ ꯑꯗꯨ ꯂꯥꯏꯆꯠ ꯑꯗꯨꯅ ꯃꯔꯝ ꯑꯣꯏꯔꯒ ꯃꯃꯥꯡ ꯆꯍꯤꯗꯒꯤ ꯌꯩꯊꯣꯔꯛꯈꯤ꯫ ꯏꯟꯗꯤꯌꯥꯒꯤ ꯃꯄꯥ ꯂꯩꯇ꯭ꯔꯕꯤ ꯋꯦꯠꯂꯤꯐꯇꯔ ꯑꯗꯨꯅ ꯀꯦꯖꯤ 49ꯒꯤ ꯀꯥꯡꯂꯨꯞꯇ ꯀꯝꯄꯤꯠ ꯇꯧꯔꯦ꯫ ꯃꯍꯥꯛꯅ ꯃꯍꯥꯛꯀꯤ ꯈ꯭ꯋꯥꯏꯗꯒꯤ ꯐꯕ ꯄꯔꯐꯣꯔꯃꯦꯟꯁ ꯔꯦꯀꯣꯔꯗꯇꯒꯤ ꯀꯦꯖꯤ 203 ꯍꯦꯟꯅ ꯐꯤꯕꯝ ꯐꯒꯠꯅ ꯊꯥꯡꯒꯠꯅꯤꯡꯕꯒꯤ ꯏꯍꯧ ꯂꯥꯡꯂꯤ ꯑꯃꯁꯨꯡ ꯃꯍꯥꯛꯅ ꯄꯣꯗꯤꯌꯝꯗ ꯀꯦꯝꯄꯦꯟ ꯂꯣꯏꯁꯤꯟꯅꯤꯡꯂꯦ꯫ ꯃꯍꯥꯛ ꯏꯪ 2019ꯒꯤ ꯑꯦꯗꯤꯁꯟꯗ ꯁꯝꯅꯥꯗ ꯕ꯭ꯔꯣꯟꯖ ꯃꯦꯗꯜ ꯇꯥꯟꯊꯣꯛꯈꯤꯕꯅ ꯃꯍꯥꯛꯅ ꯍꯟꯗꯛꯀꯤ ꯑꯦꯗꯤꯁꯟ ꯑꯁꯤꯗ ꯃꯦꯗꯜꯒꯤ ꯏꯍꯧ ꯂꯥꯡꯕ ꯄꯣꯛꯂꯦ꯫ ꯃꯃꯥꯡꯒꯤ ꯑꯦꯗꯤꯁꯟ ꯑꯗꯨꯅ ꯆꯥꯏꯅꯥꯒꯤ ꯍꯧ ꯖꯤꯌꯨꯏꯅ ꯀꯦꯖꯤ 208, ꯁ꯭ꯂꯦꯖꯇ ꯀꯦꯖꯤ 92 ꯑꯃꯁꯨꯡ ꯀ꯭ꯂꯤꯟ ꯑꯦꯟ ꯖꯔꯛꯇ ꯀꯦꯖꯤ 116 ꯊꯥꯡꯒꯠꯇꯨꯅ ꯒꯣꯜꯗ ꯃꯦꯗꯜ ꯂꯧꯈꯤ꯫ ꯑꯗꯨꯒ ꯅꯣꯔꯊ ꯀꯣꯔꯤꯌꯥꯒꯤ ꯔꯤ ꯁꯣꯡ ꯒꯨꯝꯅ ꯀꯦꯖꯤ 200, 86 ꯄ꯭ꯂꯁ ꯀꯦꯖꯤ 114 ꯊꯥꯡꯒꯠꯇꯨꯅ ꯁꯤꯜꯚꯔ ꯂꯧꯈꯤ꯫ ꯆꯥꯏꯅꯥꯒꯤ ꯖꯥꯡ ꯔꯣꯡꯅ ꯃꯤꯔꯥꯕꯥꯏ ꯆꯅꯨꯒ ꯑꯄꯨꯟꯕ ꯀꯦꯖꯤ 199 ꯆꯞ ꯃꯥꯟꯅꯅ ꯊꯥꯡꯒꯠꯈꯤ, ꯑꯗꯨꯕꯨ ꯆꯥꯏꯅꯤꯁ ꯂꯤꯐꯇꯔ ꯑꯗꯨꯅ ꯁ꯭ꯂꯦꯖꯇ ꯍꯦꯟꯅ ꯐꯅ ꯊꯥꯡꯒꯠꯈꯤꯕꯅ ꯕ꯭ꯔꯣꯟꯖ ꯂꯧꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯉꯥꯡ ꯀꯟꯕꯗ ꯅꯨꯄꯥ ꯑꯃ ꯂꯩꯈꯤꯗ꯭ꯔꯦ꯫ ꯕꯤꯁꯅꯨꯄꯨꯔ ꯄꯨꯂꯤꯁ ꯁ꯭ꯇꯦꯁꯟꯒꯤ ꯃꯅꯨꯡ ꯆꯟꯕ ꯇꯧꯕꯨꯜ ꯑꯋꯥꯡ ꯂꯩꯀꯥꯏꯗ ꯉꯔꯥꯡ ꯑꯌꯨꯛ ꯄꯨꯡ 9 ꯂꯣꯝ ꯇꯥꯕꯗ ꯂꯥꯏꯕꯛ ꯊꯤꯕ ꯊꯧꯗꯣꯛ ꯑꯃꯗ ꯏꯁꯤꯡꯗ ꯏꯔꯥꯛꯅꯔꯤꯕ ꯆꯍꯤ 7 ꯃꯨꯛꯇ ꯉꯥꯏꯔꯤꯕ ꯅꯨꯄꯥ ꯃꯆꯥ ꯑꯃ ꯀꯟꯅꯅꯕ ꯍꯣꯠꯅꯕꯗ ꯆꯍꯤ 57ꯀꯤ ꯑꯍꯜ ꯑꯃ ꯏꯔꯥꯛꯅꯗꯨꯅ ꯂꯩꯈꯤꯗ꯭ꯔꯦ꯫ ꯏꯔꯥꯛꯅꯗꯨꯅ ꯂꯩꯈꯤꯗ꯭ꯔꯕ ꯃꯤꯑꯣꯏ ꯑꯗꯨꯒꯤ ꯃꯃꯤꯡꯗꯤ ꯊꯣꯛꯆꯣꯝ ꯅꯟꯗꯀꯦꯁꯣꯔ, ꯑꯄꯣꯛꯄ ꯂꯩꯈꯤꯗ꯭ꯔꯕ ꯏꯕꯣꯝꯆꯥ ꯀꯧꯏ꯫ ꯃꯍꯥꯛ ꯇꯧꯕꯨꯜ ꯑꯋꯥꯡ ꯃꯌꯥꯏ ꯂꯩꯀꯥꯏ ꯁꯤꯡꯂꯨꯞ ꯀꯃꯤꯇꯤꯒꯤ ꯚꯥꯏꯁ ꯄ꯭ꯔꯁꯤꯗꯦꯟꯠ ꯑꯃꯁꯨ ꯑꯣꯏꯔꯝꯕꯗ ꯅꯠꯇꯅ ꯑꯥꯔꯃꯤꯒꯤ ꯊꯕꯛꯇꯒꯤ ꯄꯣꯊꯥꯗꯨꯅ ꯂꯩꯔꯛꯈꯤꯕꯅꯤ꯫ ꯃꯍꯥꯛꯅ ꯃꯁꯥꯒꯤ ꯉꯥꯌꯣꯛ ꯀꯣꯝꯗꯒꯤ ꯍꯜꯂꯛꯄꯗ ꯅꯨꯄꯥ ꯃꯆꯥ ꯑꯅꯤ ꯂꯩꯀꯥꯏꯗꯨꯒꯤ JCBꯅ ꯇꯧꯕ ꯀꯨꯏꯗ꯭ꯔꯤꯕ ꯉꯥꯒꯤ ꯄꯨꯈ꯭ꯔꯤ ꯑꯃꯗ ꯉꯥ ꯑꯁꯤꯕ ꯇꯥꯎꯗꯨꯅ ꯂꯩꯔꯤꯕ ꯑꯗꯨ ꯂꯧꯈꯠꯅꯅꯕ ꯇꯧꯔꯨꯕꯗ ꯆꯍꯤ 7ꯀꯤ ꯅꯨꯄꯥ ꯃꯆꯥ ꯑꯗꯨ ꯏꯔꯥꯛꯅꯕ ꯎꯕꯗꯒꯤ ꯃꯍꯥꯛꯅ ꯄꯨꯈ꯭ꯔꯤ ꯑꯗꯨꯗ ꯆꯣꯡꯊꯔꯒ ꯅꯨꯄꯥ ꯃꯆꯥ ꯑꯗꯨ ꯄꯨꯈ꯭ꯔꯤ ꯃꯄꯥꯟꯗ ꯏꯟꯈꯠꯂꯝꯈꯤ꯫ ꯃꯗꯨꯒꯤ ꯃꯇꯨꯡꯗ ꯅꯨꯄꯥ ꯑꯗꯨ ꯏꯁꯤꯡꯗ ꯂꯨꯞꯊꯈꯤꯕꯅꯤ ꯍꯥꯏꯔꯤ꯫ ꯃꯍꯥꯛꯅ ꯀꯜꯍꯧꯔꯕ ꯅꯨꯄꯥ ꯃꯆꯥ ꯑꯃꯗꯤ ꯑꯇꯣꯞꯄ ꯅꯨꯄꯥ ꯃꯆꯥ ꯑꯗꯨꯅ ꯂꯥꯎꯔꯛꯄꯗꯒꯤ ꯃꯤꯌꯥꯝꯅ ꯊꯤꯕ ꯍꯨꯝꯕ ꯇꯧꯕꯗ ꯄꯨꯈ꯭ꯔꯤ ꯑꯗꯨ ꯂꯨꯝꯃꯟꯕꯅ ꯊꯤꯕ ꯋꯥꯈꯤ꯫ ꯀꯥꯏꯅꯊꯪꯗ ꯏꯁꯤꯡ ꯃꯅꯨꯡꯗꯒꯤ ꯅꯨꯄꯥ ꯑꯗꯨꯒꯤ ꯍꯛꯆꯥꯡ ꯑꯗꯨ ꯐꯪꯈꯤꯕꯒ ꯂꯣꯏꯅꯅ ꯈꯨꯗꯛꯇ ꯗꯤꯁꯇ꯭ꯔꯤꯛ ꯍꯣꯁꯄꯤꯇꯥꯜ ꯕꯤꯁꯅꯨꯄꯨꯔꯗ ꯄꯨꯈꯠꯈꯤ꯫ ꯑꯗꯨꯕꯨ ꯃꯍꯥꯛ ꯍꯥꯟꯅꯅ ꯁꯤꯔꯝꯂꯦ ꯍꯥꯏꯕ ꯈꯪꯕ ꯉꯝꯈꯤ꯫ ꯑꯃꯔꯣꯝꯗ ꯂꯥꯏꯕꯛ ꯊꯤꯕ ꯊꯧꯗꯣꯛ ꯑꯗꯨꯗ ꯊꯧꯅꯥ ꯐꯅ ꯅꯨꯄꯥ ꯃꯆꯥ ꯑꯗꯨ ꯀꯟꯕꯤꯔꯝꯂꯒ ꯃꯍꯥꯛꯅ ꯂꯩꯈꯤꯗꯕꯒꯤ ꯂꯥꯏꯕꯛ ꯊꯤꯕ ꯊꯧꯗꯣꯛ ꯑꯗꯨꯒꯤꯗꯃꯛꯇ ꯇꯧꯕꯨꯜ ꯑꯋꯥꯡ ꯃꯌꯥꯏ ꯂꯩꯀꯥꯏ ꯁꯤꯡꯂꯨꯞ ꯀꯃꯤꯇꯤꯒꯤ ꯊꯧꯃꯤꯁꯤꯡꯅ ꯅꯨꯡꯉꯥꯏꯇꯕ ꯐꯣꯡꯗꯣꯔꯛꯂꯦ꯫ ꯑꯇꯣꯞꯄ ꯄꯥꯎ ꯑꯃꯗꯁꯨ ꯊꯧꯅꯥꯎꯖꯝ ꯕ꯭ꯔꯤꯟꯗꯥꯗ ꯂꯤꯡꯖꯦꯜ ꯁꯅꯥ ꯂꯥꯡꯑꯣꯟꯕꯤ ꯑꯦꯋꯥꯔꯗ ꯄꯤꯈ꯭ꯔꯦ꯫ ꯗꯣꯛꯇꯔ BR ꯑꯝꯕꯦꯗꯀꯔꯒꯤ 130ꯁꯨꯕ ꯃꯄꯣꯛ ꯀꯨꯝꯑꯣꯟꯒ ꯂꯣꯏꯅꯅ ꯃꯅꯤꯄꯨꯔ ꯄꯨꯂꯤꯁꯀꯤ MPS officer ꯊꯧꯅꯥꯎꯖꯝ ꯕ꯭ꯔꯤꯟꯗꯥꯗ ꯂꯤꯡꯖꯦꯜ ꯁꯅꯥ ꯂꯥꯡꯑꯣꯟꯕꯤ ꯑꯦꯋꯥꯔꯗ ꯂꯥꯟꯊꯣꯛꯈ꯭ꯔꯦ꯫ ꯏꯝꯐꯥꯜꯒꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯑꯦꯋꯥꯔꯗꯁꯤꯡ ꯂꯥꯟꯊꯣꯛꯄꯒꯤ ꯊꯧꯔꯝ ꯑꯁꯤꯗ ꯔꯥꯖ꯭ꯌ ꯁꯚꯥꯒꯤ MPꯁꯨ ꯑꯣꯏꯔꯤꯕ ꯅꯤꯡꯊꯧ ꯂꯩꯁꯦꯝꯕ ꯁꯅꯥꯖꯥꯎꯕꯅ ꯑꯊꯣꯏꯕ ꯃꯤꯊꯨꯡꯂꯦꯟ ꯑꯣꯏꯈꯤ꯫ ꯊꯧꯔꯝ ꯑꯁꯤꯒꯤ ꯃꯅꯨꯡ ꯆꯟꯅ ꯃꯅꯤꯄꯨꯔꯒꯤ ꯑꯊꯣꯏꯕꯤ ꯃꯃꯣꯝꯂꯣꯝ ꯑꯦꯋꯥꯔꯗꯅ ꯄ꯭ꯔꯣꯐꯦꯁꯔ ꯔꯣꯁꯃꯥꯁꯤ ꯍꯥꯎꯒꯦꯞꯇ ꯄꯤꯈꯤ꯫ ꯑꯗꯨꯒ ꯃꯅꯤꯄꯨꯔꯒꯤ ꯑꯊꯣꯏꯕ ꯃꯄꯥꯔꯤ ꯑꯦꯋꯥꯔꯗꯅ ꯄ꯭ꯔꯣꯐꯦꯁꯔ NG ꯀꯥꯡꯖꯤꯌꯥ ꯃꯉꯥꯡ, SP lighting ꯇꯥꯡꯈꯨꯜ ꯑꯃꯗꯤ MD ꯖꯤꯌꯥꯎꯗꯤꯟꯗ ꯄꯤꯈꯤ꯫ ꯉꯁꯤ ꯂꯥꯟꯊꯣꯛꯈꯤꯕ ꯃꯅꯥꯁꯤꯡ ꯑꯁꯤꯗ ꯁꯦꯜ ꯑꯃꯁꯨꯡ ꯁꯥꯏꯇꯦꯁꯟꯒ ꯂꯣꯏꯅꯅ ꯂꯦꯡꯌꯥꯟ ꯐꯤꯁꯨ ꯌꯥꯎꯈꯤ꯫ ꯊꯧꯔꯝ ꯑꯁꯤꯗ ꯑꯊꯣꯏꯕ ꯃꯤꯊꯨꯡꯂꯦꯟ ꯑꯣꯏꯈꯤꯕ ꯂꯩꯁꯦꯝꯕ ꯁꯅꯥꯖꯥꯎꯕꯅ ꯐꯣꯡꯗꯣꯛꯈꯤꯕꯗ, ꯀꯥꯡꯂꯨꯞ ꯐꯨꯔꯨꯞꯀꯤ ꯑꯣꯏꯅ ꯑꯈꯨꯕ ꯃꯤꯠꯌꯦꯡ ꯂꯩꯔꯝꯕ ꯂꯩꯕꯥꯛ ꯑꯃ ꯑꯣꯏꯔꯝꯕꯗꯨ ꯚꯥꯔꯠ ꯔꯠꯅ ꯕꯥꯕꯥ ꯁꯥꯍꯦꯕ ꯗꯣꯛꯇꯔ BR ꯑꯝꯕꯦꯗꯀꯔꯅ ꯄꯨꯟꯁꯤꯟꯅꯅꯕ ꯍꯣꯠꯅꯈꯤ꯫ ꯃꯄꯥꯡꯒꯜ ꯀꯟꯕ ꯑꯃꯁꯨꯡ ꯌꯥꯝꯅ ꯅꯨꯡꯁꯤꯅꯕ ꯂꯩꯕꯥꯛ ꯑꯃ ꯑꯣꯏꯅꯕ ꯍꯣꯠꯅꯕꯗꯁꯨ ꯃꯍꯥꯛꯅ ꯏꯟꯗꯤꯌꯟ ꯀꯟꯁꯇꯤꯇ꯭ꯌꯨꯁꯟ ꯁꯦꯝꯒꯠꯂꯛꯄꯒꯤ ꯄꯨꯈꯠꯅꯕ ꯍꯣꯠꯅꯔꯝꯃꯤ꯫ ꯇꯣꯉꯥꯟ ꯇꯣꯉꯥꯟꯕ ꯍꯤꯔꯝꯗ ꯁꯨꯖ ꯅꯣꯝꯖꯔꯤꯕꯁꯤꯡꯕꯨ ꯃꯁꯛ ꯈꯪꯕꯤꯕ ꯑꯃꯁꯨꯡ ꯈꯨꯠ ꯄꯥꯏꯗꯨꯅ ꯆꯠꯃꯤꯟꯅꯗꯨꯅ ꯃꯇꯦꯡ ꯄꯥꯡꯅꯕꯒꯤ ꯋꯥꯈꯜꯂꯣꯟꯗ ꯍꯧꯖꯤꯛ ꯆꯪꯁꯤꯜꯂꯛꯂꯤꯕ ꯑꯁꯤꯗ ꯅꯨꯡꯉꯥꯏꯕ ꯐꯥꯎꯏ ꯍꯥꯏꯈꯤ꯫ ꯗꯣꯛꯇꯔ BR ꯑꯝꯕꯦꯗꯀꯔꯒꯤ ꯑꯋꯥꯠꯄ ꯑꯃꯠꯇ ꯂꯩꯇꯦ, ꯑꯗꯨꯕꯨ ꯂꯩꯇ ꯂꯥꯏꯔꯕ ꯇꯣꯜꯂ ꯇꯥꯔꯕꯁꯤꯡꯗ ꯃꯇꯦꯡ ꯇꯧꯕ ꯌꯥꯝꯅ ꯄꯥꯝꯖꯈꯤꯕ ꯃꯤꯁꯛꯅꯤ꯫ ꯃꯍꯥꯛꯅ ꯃꯤꯅ ꯃꯤꯕꯨ ꯑꯣꯠꯄꯒꯤ ꯊꯧꯑꯣꯡ ꯄꯥꯝꯈꯤꯗꯦ, ꯑꯗꯨꯅ ꯃꯤꯑꯣꯏꯕꯒꯤ ꯃꯤꯅꯨꯡꯁꯤꯒꯤꯗꯃꯛ ꯍꯣꯠꯅꯖꯈꯤꯕ ꯁꯛꯅꯥꯏꯔꯕ ꯃꯤꯑꯣꯏꯅꯤ꯫ ꯃꯔꯝ ꯑꯁꯤꯅ ꯗꯂꯤꯠ ꯁꯥꯍꯤꯇ꯭ꯌ ꯑꯦꯀꯥꯗꯃꯤ ꯃꯅꯤꯄꯨꯔꯅ ꯁꯤꯟꯗꯨꯅ ꯉꯁꯤ ꯄꯥꯡꯊꯣꯛꯂꯤꯕ ꯑꯦꯋꯥꯔꯗ ꯄꯤꯕꯒꯤ ꯊꯧꯔꯝ ꯑꯁꯤꯗꯁꯨ ꯃꯍꯥꯛꯅ ꯅꯨꯡꯉꯥꯏꯕ ꯐꯥꯎꯏ꯫ ꯃꯍꯥꯛꯀꯤ ꯃꯥꯏꯀꯩꯗꯒꯤꯁꯨ MP local area development ꯐꯟꯒꯤ ꯄꯥꯡꯕ ꯌꯥꯕ ꯃꯇꯦꯡꯁꯨ ꯄꯥꯡꯒꯅꯤ ꯍꯥꯏꯅꯁꯨ ꯊꯥꯖꯕ ꯄꯤꯔꯝꯈꯤ꯫ ꯑꯔꯣꯏꯕꯗ ꯀꯟꯇꯦꯟꯠꯁ ꯉꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫